ꯇꯥꯃꯣ, ꯀꯩꯅꯣ ꯅꯪ ꯇꯧꯔꯤꯁꯦ? ꯀꯩꯗꯧꯔꯒꯦ ꯅꯪꯕꯣ? ꯌꯨꯝꯗ ꯆꯠꯂꯁꯤ ꯂꯥꯛꯑꯣ ꯍꯥꯏꯕ꯫ ꯁꯤꯗ ꯂꯩꯕꯁꯦ ꯍꯧꯅꯗꯦ꯫ ꯋꯥꯍꯪ ꯄꯥꯎꯍꯪ ꯂꯩꯇꯅ ꯅꯪ ꯀꯥꯁꯤꯗ ꯍꯦꯛꯇ ꯆꯪꯉꯛꯄ ꯌꯥꯕ꯭ꯔꯣ? ꯇꯥꯃꯣꯁꯦ ꯑꯩꯒ ꯂꯨꯍꯣꯡꯉꯕꯅꯦ꯫ ꯅꯪꯁꯦ ꯍꯧꯖꯤꯛꯇꯤ ꯌꯨꯝꯁꯤꯒꯤ ꯃꯤꯅꯥꯏ꯫ ꯀꯔꯤ? ꯃꯁꯤ ꯑꯩꯒꯤ ꯃꯤꯅꯥꯏꯅꯦ? ꯈꯠꯅꯒꯅꯣꯕ꯫ ꯏꯃꯥ! ꯀꯩꯗꯧꯔꯦ? ꯍꯥ, ꯀꯩꯗꯧꯔꯦ? ꯃꯤꯅꯥꯏ ꯅꯨꯄꯤꯁꯤꯅ ꯑꯩꯉꯣꯟꯗ ꯈꯨꯄꯥꯛꯅ ꯊꯥꯔꯛꯏꯅꯦ꯫ ꯏꯁ! ꯅꯪꯒꯨꯝꯕꯤ ꯃꯤꯅꯥꯏ ꯅꯨꯄꯤꯅ ꯏꯆꯥꯗ ꯈꯨꯄꯥꯛꯅ ꯊꯥꯕ ꯌꯥꯕ꯭ꯔꯥꯍꯦ? ꯑꯩꯅ ꯍꯥꯏꯔꯤꯕ ꯊꯕꯛꯁꯤꯡꯁꯦ ꯅꯪꯅ ꯀꯔꯤꯒꯨꯝꯕ ꯀꯥꯏꯗꯅ ꯇꯧꯔꯕ, ꯅꯪ ꯌꯥꯝ ꯅꯨꯡꯉꯥꯏꯅ ꯂꯩꯅꯤ꯫ ꯀꯔꯤꯒꯨꯝꯕ ꯍꯦꯛ ꯇꯧꯗ꯭ꯔꯕ, ꯅꯪ ꯉꯛꯁꯝꯗꯣ ꯂꯥꯛꯇꯅ ꯏꯟꯒꯗꯣꯔꯤꯕ꯫ ꯂꯥꯛꯑꯣ, ꯂꯥꯛꯑꯣ, ꯁꯅꯥꯃꯇꯨꯝ, ꯂꯥꯛꯑꯣ꯫ ꯏꯃꯥ! ꯏꯃꯥ! ꯏꯃꯥ, ꯑꯩꯈꯣꯏ ꯂꯥꯛꯑꯦ꯫ ꯂꯥꯎ, ꯂꯥꯎ꯫ ꯆꯪꯉꯨ ꯂꯥꯎ꯫ ꯐꯝꯃꯨ, ꯐꯝꯃꯨ꯫ ꯇꯥꯃꯣ, ꯃꯣꯏꯒꯤ ꯃꯑꯣꯡꯁꯤꯕꯨ꯫ ꯅꯍꯥꯟꯈꯩꯒ ꯏꯃꯥꯟ ꯃꯥꯟꯅꯗꯦ꯫ ꯉꯁꯤꯗꯤ ꯀꯩꯗꯧꯔꯅꯣ ꯈꯪꯗꯦ꯫ ꯑꯁ, ꯂꯩꯕ ꯀꯌꯥ ꯅꯨꯡꯉꯥꯏꯒꯗꯕ ꯃꯥꯟꯗꯦ꯫ ꯇꯥꯃꯣ! ꯇꯥꯃꯣ, ꯀꯩꯗꯧꯕꯩ ꯊꯦꯡꯉꯛꯏꯅꯣ? ꯈꯔ ꯉꯟꯅ ꯂꯥꯛꯎ ꯌꯥꯗ꯭ꯔꯣ? ꯅꯆꯦꯅꯦ꯫ ꯂꯥꯛꯑꯣ, ꯀꯩꯅꯣꯝ ꯌꯦꯡꯉꯨ ꯂꯥꯎꯅꯦ꯫ ꯃꯥ ꯅꯆꯥꯒꯤ ꯂꯩꯐꯝ ꯄꯤꯔꯒꯦ ꯂꯥꯛꯑꯣ꯫ ꯅꯪꯅ ꯑꯥꯗ ꯂꯩꯕꯗ ꯅꯨꯡꯉꯥꯏꯇꯦ ꯍꯥꯏꯔꯕꯅꯤꯅꯅꯦ, ꯁꯤꯗ ꯅꯨꯡꯉꯥꯏꯅ ꯂꯩꯅꯕ ꯍꯣꯠꯅꯔꯣ ꯀꯣ꯫ ꯅꯪꯅ ꯇꯧꯒꯗꯕ ꯁꯤꯟꯊꯥꯗꯤ ꯆꯥꯛ ꯊꯣꯡꯕ, ꯀꯣꯟ ꯐꯦꯡꯕ, ꯋꯥꯏꯔꯝ ꯁꯤꯠ ꯁꯦꯡꯕ, ꯑꯗꯨꯒ ꯏꯃꯨꯡꯁꯤꯒꯤ ꯐꯤꯔꯣꯜ ꯄꯨꯝꯅꯃꯛ ꯅꯪꯅ ꯁꯨ ꯆꯥꯝꯒꯗꯕꯅꯤ꯫ ꯃꯔꯨꯑꯣꯏꯅ ꯅꯪꯅ ꯅꯪꯒꯤ ꯅꯨꯄꯥ ꯑꯃ ꯂꯩ ꯍꯥꯏꯕꯁꯤꯃꯗꯤꯅꯦ, ꯅꯪ ꯀꯥꯎꯊꯣꯛꯀꯗꯕꯅꯤ ꯀꯣ꯫ ꯑꯗꯨꯒ ꯅꯪꯅ ꯁꯦꯠꯂꯤ ꯆꯥꯔꯤꯕ ꯐꯤꯔꯣꯜ, ꯁꯅꯥ ꯂꯨꯄꯥ ꯃꯌꯥꯝꯁꯦ ꯑꯩꯒꯤ ꯏꯆꯥꯒꯤ ꯉꯥꯛꯇꯅꯤ꯫ ꯍꯧꯖꯤꯛꯇꯤ ꯅꯪꯅ ꯃꯗꯨ ꯁꯤꯡꯕꯒꯤ ꯃꯇꯝ ꯅꯠꯇꯦ꯫ ꯂꯧꯊꯣꯛꯑꯒ ꯊꯝꯈ꯭ꯔꯣ꯫ ꯑꯩꯅ ꯍꯥꯏꯔꯤꯕ ꯊꯕꯛꯁꯤꯡꯁꯦ ꯅꯪꯅ ꯀꯔꯤꯒꯨꯝꯕ ꯀꯥꯏꯗꯅ ꯇꯧꯔꯕ, ꯅꯪ ꯌꯥꯝ ꯅꯨꯡꯉꯥꯏꯅ ꯂꯩꯅꯤ꯫ ꯀꯔꯤꯒꯨꯝꯕ ꯍꯦꯛ ꯇꯧꯗ꯭ꯔꯕ, ꯅꯪ ꯉꯛꯁꯝꯗꯣ ꯂꯥꯛꯇꯅ ꯏꯟꯒꯗꯣꯔꯤꯕ꯫ ꯃꯃꯥ, ꯑꯁꯤ ꯅꯨꯄꯤꯁꯤꯅ ꯅꯪꯉꯣꯟꯗ ꯊꯤꯅ ꯆꯩꯔꯦ ꯀꯩꯒꯤꯅꯣ? ꯅꯪ ꯀꯔꯤ ꯍꯥꯏꯔꯨꯕꯩꯅꯣ? ꯕꯕꯥ ꯇꯥꯔ ꯐꯨꯍꯟꯁꯤꯔꯥ? ꯁꯅꯥꯃꯇꯨꯝ꯫ ꯇꯥꯃꯣ, ꯀꯩꯅꯣ ꯅꯪ ꯇꯧꯔꯤꯁꯦ? ꯌꯨꯝ ꯆꯠꯁꯤ ꯂꯥꯛꯑꯣ꯫ ꯁꯤꯗ ꯂꯩꯕ ꯍꯧꯅꯗꯦ꯫ ꯑꯁ, ꯏꯉꯥꯂꯦꯟ, ꯑꯝꯇ ꯉꯥꯏꯈꯣ, ꯀꯩꯗꯧꯔꯒꯦ ꯅꯪꯕꯣ? ꯌꯨꯝꯗ ꯆꯠꯂꯁꯤ ꯂꯥꯛꯑꯣ ꯍꯥꯏꯕ꯫ ꯁꯤꯗ ꯂꯩꯕꯁꯦ ꯍꯧꯅꯗꯦ꯫ ꯋꯥꯍꯪ ꯄꯥꯎꯍꯪ ꯂꯩꯇꯅ ꯅꯪ ꯀꯥꯁꯤꯗ ꯍꯦꯛꯇ ꯆꯪꯉꯛꯄ ꯌꯥꯕ꯭ꯔꯣ? ꯇꯥꯃꯣꯁꯦ ꯑꯩꯒ ꯂꯨꯍꯣꯡꯉꯕꯅꯦ꯫ ꯅꯪꯁꯦ ꯍꯧꯖꯤꯛꯇꯤ ꯌꯨꯝꯁꯤꯒꯤ ꯃꯤꯅꯥꯏ꯫ ꯀꯔꯤ? ꯃꯁꯤ ꯑꯩꯕꯨ ꯃꯤꯅꯥꯏ ꯍꯥꯏꯔꯣ? ꯏꯃꯥ! ꯇꯥꯃꯣ, ꯑꯝꯇ ꯉꯥꯏꯈꯣ, ꯏꯃꯥ! ꯊꯥꯖ, ꯑꯩꯉꯣꯟꯗ ꯃꯤꯅꯥꯏ ꯍꯥꯏꯕ꯭ꯔꯣ? ꯑꯝꯇ ꯉꯥꯏꯈꯣꯕ, ꯊꯥꯖ, ꯀꯩꯅꯣ ꯅꯪ ꯇꯧꯔꯤꯁꯦ? ꯏꯉꯥꯂꯦꯟ, ꯁꯦ, ꯑꯝꯇ ꯉꯥꯏꯈꯣꯕ ꯅꯣꯏꯕꯣ꯫ ꯏꯃꯥ, ꯑꯝꯇ ꯂꯥꯛꯑꯣ! ꯁꯦ, ꯑꯝꯇ ꯉꯥꯏꯈꯣꯕ꯫ ꯏꯃꯥ, ꯑꯝꯇ ꯂꯥꯛꯑꯣ! ꯀꯩꯗꯧꯔꯦ? ꯍꯥ, ꯀꯩꯗꯧꯔꯦ? ꯃꯤꯅꯥꯏ ꯅꯨꯄꯤꯁꯤꯅ ꯑꯩꯉꯣꯟꯗ ꯈꯨꯄꯥꯛꯅ ꯊꯥꯔꯛꯏꯅꯦ꯫ ꯏꯁ! ꯅꯪꯒꯨꯝꯕꯤ ꯃꯤꯅꯥꯏ ꯅꯨꯄꯤꯅ ꯏꯆꯥꯗ ꯈꯨꯄꯥꯛꯅ ꯊꯥꯕ ꯌꯥꯕ꯭ꯔꯥꯍꯦ? ꯅꯪꯒꯨꯝꯕꯤ ꯃꯤꯅꯥꯏ ꯅꯨꯄꯤꯅ ꯏꯆꯥꯗ ꯈꯨꯠ ꯊꯥꯕ ꯌꯥꯕ꯭ꯔꯣ? ꯆꯠꯂꯨ! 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 ꯏꯁ! ꯅꯪꯒꯨꯝꯕ ꯅꯁꯨ, ꯅꯪꯒꯨꯝꯕ ꯅꯁꯨ ꯑꯩꯒꯤ ꯏꯆꯥꯗ ꯈꯨꯠ ꯊꯥꯕ? ꯍꯦ ꯍꯦ, ꯀꯔꯤ ꯊꯣꯛꯑꯦꯗꯅ? ꯍ! ꯃꯤꯅꯥꯏ ꯅꯨꯄꯤ! ꯃꯃꯥꯒꯤ ꯁꯅꯥꯃꯇꯨꯝ, ꯏꯃꯥ ꯏꯆꯥꯅ ꯑꯣꯏꯒꯗꯧꯔꯤꯕꯁꯤꯕꯨ ꯀꯩꯅꯣ? ꯍꯥꯏꯔꯤꯕ ꯐꯤꯜꯝ ꯑꯁꯤꯕꯨ ꯌꯦꯡꯕꯤꯒꯦ ꯍꯥꯏꯔꯒꯗꯤ ꯍꯧꯖꯤꯛ ꯑꯩꯅ ꯍꯥꯏꯖꯔꯤꯕ ꯃꯦꯁꯣ ꯇꯤꯚꯤ ꯑꯦꯄ꯭ꯂꯤꯀꯦꯁꯟꯁꯦ ꯗꯥꯎꯟꯂꯣꯗ ꯇꯧꯕꯤꯌꯨ꯫ ꯑꯗꯨꯒ ꯃꯁꯤꯗꯁꯨ ꯇꯣꯉꯥꯟ ꯇꯣꯉꯥꯟꯕ ꯃꯈꯜꯒꯤ ꯄꯦꯛꯁꯤꯡ ꯂꯩꯔꯤ, ꯊꯥ ꯑꯃꯒꯤ, ꯊꯥ 3ꯒꯤ, ꯊꯥ 6ꯀꯤ꯫ ꯑꯗꯨꯅ ꯆꯍꯤꯒꯤ ꯑꯣꯏꯔꯤꯕ ꯗꯥꯏꯃꯟ ꯄꯦꯛ ꯑꯁꯤ ꯁꯕꯁꯀ꯭ꯔꯥꯏꯕ ꯇꯧꯕꯤꯕ ꯇꯥꯔꯒꯗꯤ, ꯁꯕꯁꯀ꯭ꯔꯥꯏꯕ ꯇꯧꯕꯤꯔꯤꯕ ꯏꯆꯤꯜ ꯏꯅꯥꯎꯁꯤꯡꯒꯤꯗꯃꯛꯇ ꯑꯣꯗꯤ Q2 ꯑꯃꯈꯛ ꯂꯣꯇ꯭ꯔꯤ ꯇꯧꯔꯒ ꯄ꯭ꯔꯥꯏꯖ ꯑꯣꯏꯅ ꯊꯝꯖꯔꯤ꯫ ꯑꯗꯨꯅ ꯍꯥꯏꯔꯤꯕ ꯈꯨꯗꯣꯡꯆꯥꯕ ꯑꯁꯤꯁꯨ ꯃꯥꯡꯍꯟꯕꯤꯅꯨ, ꯑꯗꯨꯒ ꯍꯥꯏꯔꯤꯕ ꯐꯤꯜꯝꯁꯤꯡ ꯑꯁꯤꯁꯨ ꯑꯗꯣꯝꯅ ꯌꯦꯡꯕ ꯌꯥꯅꯕꯒꯤꯗꯃꯛꯇ ꯃꯦꯁꯣ ꯇꯤꯚꯤ ꯑꯦꯄ꯭ꯂꯤꯀꯦꯁꯟ ꯑꯁꯤ ꯗꯥꯎꯟꯂꯣꯗ ꯇꯧꯕꯤꯌꯨ꯫